ꯉꯁꯥꯡꯁꯦ ꯈꯤꯇꯪ ꯂꯩꯔꯨꯕꯅꯦ ꯄꯋꯥꯗ 30 ꯈꯛ ꯄꯤꯌꯦꯅ ꯈꯤꯇꯪ ꯉꯥꯅꯝ ꯇꯧꯒꯦ ꯇꯧꯕ ꯑꯗꯨ ꯆꯥꯝꯊꯣꯛꯑꯒꯦ ꯁꯤ ꯈꯔ ꯆꯥꯎꯋꯦ ꯄꯨꯔꯥ ꯉꯁꯥꯡ ꯃꯆꯥꯗꯨꯗꯤ ꯅꯠꯇ꯭ꯔꯦꯀꯣ ꯊꯔꯣꯏ ꯃꯆꯥꯁꯨ ꯌꯥꯎꯔꯝꯃꯦ ꯇꯧꯔꯤꯁꯦ ꯊꯨꯝ ꯃꯆꯨ ꯃꯆꯜ ꯃꯌꯥꯝ ꯑꯃ ꯇꯣꯠꯁꯜꯂꯒꯦ ꯆꯥꯛꯁꯦ ꯅꯣꯡꯃ ꯅꯣꯡꯃꯒꯤ ꯊꯤꯖꯤꯜꯂꯛꯑꯦ ꯑꯗꯨꯅ ꯃꯥꯏꯁꯦ ꯈꯔ ꯀꯨꯞꯁꯟꯖꯔꯒꯦ ꯁꯦꯝꯒꯦꯅꯦ ꯁꯤꯕꯨꯗꯤ ꯕꯦꯔꯥꯅꯤ ꯅꯣꯏꯁꯤꯗꯤ ꯀꯨꯀꯔꯗ ꯇꯧꯔꯒ ꯑꯃꯨꯛꯇꯪ ꯀꯥꯝꯊꯣꯛꯇ꯭ꯔꯗꯤ ꯈꯔ ꯀꯟꯅꯤ ꯁꯤꯗꯤ ꯆꯥꯎꯕꯅꯤꯅ ꯃꯨꯜꯂꯦ ꯃꯨꯜꯂꯦ ꯁꯤ ꯈꯔꯁꯤꯅ ꯇꯥꯎꯊꯣꯛꯑꯒꯦ